ꯍꯥꯏ ꯃꯌꯥꯝ, ꯉꯁꯤꯗꯤ ꯚꯤꯗꯤꯑꯣ ꯑꯃ ꯑꯣꯏꯅ ꯌꯦꯡꯉꯁꯤ꯫ ꯑꯗꯨꯒ ꯑꯩꯈꯣꯏꯒꯤ ꯀꯨꯀꯤꯁꯤꯡꯅ ꯃꯣꯏꯅ ꯍꯥꯏꯕꯁꯦ ꯉꯁꯤꯗꯤ ꯄꯨꯟꯅ ꯇꯥꯃꯤꯟꯅꯁꯤꯀꯣ꯫ ꯃꯣꯏꯅ ꯑꯩꯈꯣꯏꯒꯤ ꯃꯐꯝ ꯃꯐꯝ ꯑꯦꯔꯤꯌꯥ ꯈꯨꯗꯤꯡꯒꯤ ꯃꯣꯏꯒꯤ ꯂꯝ ꯉꯥꯛꯇꯅꯤ, ꯖꯥꯠ ꯖꯥꯠ ꯃꯃꯤꯡ ꯊꯣꯟꯖꯜꯂ ꯊꯣꯟꯖꯜꯂ ꯇꯧꯔꯤ ꯃꯌꯥꯝꯁꯦ ꯉꯁꯤꯗꯤ ꯅꯣꯛꯐꯗꯦ ꯑꯣꯏꯅ ꯌꯦꯡꯊꯣꯛꯑꯁꯤ ꯄꯨꯟꯅ꯫ ꯑꯗꯣ ꯃꯌꯥꯝ, ꯑꯍꯥꯟꯕꯗ ꯀꯔꯝ ꯍꯥꯟꯅ ꯌꯦꯡꯅꯤ? ꯚꯤꯗꯤꯑꯣ ꯍꯥꯟꯅ ꯌꯦꯡꯅꯕ ꯇꯧꯁꯤꯔꯥ? ꯑꯩꯈꯣꯏ ꯄꯨꯟꯅ ꯚꯤꯗꯤꯑꯣ ꯍꯥꯟꯅ ꯌꯦꯡꯁꯤꯀꯣ꯫ ꯑꯗꯒꯤ ꯀꯨꯀꯤ ꯈꯔꯅ ꯍꯥꯏꯔꯛꯑꯦꯕꯀꯣ, ꯃꯣꯏꯅ ꯑꯩꯒꯤ ꯁꯛꯁꯦ "ꯅꯁꯛꯇꯨꯒ ꯊꯤꯃꯜꯂꯤ, ꯅꯁꯛ ꯁꯛꯇꯥꯗꯨ ꯀꯅꯥꯅ ꯄꯥꯝꯕꯤꯗꯣꯏꯅꯣ? ꯅꯪꯗꯤ ꯀꯔꯝꯕ ꯃꯤꯅ ꯔꯦꯞ ꯇꯧꯕꯤꯗꯣꯏꯅꯣ? ꯅꯁꯛ ꯊꯤꯔꯨ ꯈꯨꯊꯤꯗꯨꯒ" ꯀꯥꯏꯅ ꯍꯥꯏꯌꯦꯕꯀꯣ꯫ ꯁꯦ ꯀꯩꯝꯇ ꯀꯦꯗꯦꯕ, ꯀꯩꯝꯇ ꯀꯦꯗꯦꯕ꯫ ꯀꯦꯗꯕ ꯑꯩꯅ ꯁꯨꯛ ꯌꯥꯝꯅ ꯐꯖꯔꯤꯁꯤꯅꯗꯤ ꯀꯦꯔ ꯃꯇꯨꯡꯗꯗꯤ ꯑꯩ ꯀꯌꯥꯝ ꯐꯖꯅꯤ? ꯑꯗꯨꯒ ꯑꯩꯅ ꯂꯩꯔꯤꯉꯩ ꯃꯇꯝꯗꯗꯤ, ꯃꯣꯏꯒꯤꯅꯦ ꯍꯥꯏꯔꯤꯕ ꯂꯝ ꯃꯐꯝꯗꯨꯗ ꯂꯩꯔꯤꯉꯩ ꯃꯇꯝꯗꯗꯤ ꯀꯃꯥꯏꯅ ꯇꯧꯏ? ꯑꯩꯁꯦ ꯐꯖꯩ ꯍꯥꯏꯅ ꯃꯣꯏꯅ ꯇꯥꯟꯅꯔꯤꯅꯦꯕ ꯀꯣ꯫ ꯑꯩꯁꯦ ꯐꯖꯩ, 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 ꯐꯖꯩ ꯍꯥꯏꯅ ꯃꯣꯏꯅ ꯇꯥꯟꯅꯔꯝꯃꯤꯅ ꯀꯟꯅ꯫ ꯑꯗꯨ ꯍꯧꯖꯤꯛꯇꯤ ꯐꯖꯗ꯭ꯔꯦ꯫ ꯍꯧꯖꯤꯛꯇꯤ ꯃꯣꯏꯒꯤ ꯌꯦꯛꯅꯕꯗꯣ ꯑꯣꯏꯈ꯭ꯔꯕꯅꯤꯅ ꯑꯩꯁꯦ ꯐꯖꯗ꯭ꯔꯦ꯫ ꯍꯧꯖꯤꯛꯇꯤ ꯐꯖꯗꯦ ꯍꯥꯏꯔꯤꯕ ꯑꯩꯁꯦ ꯍꯧꯖꯤꯛ ꯀꯩꯝ ꯀꯦꯄꯣꯠꯇꯦꯕ꯫ ꯅꯣ ꯄꯥꯎꯗꯔ, ꯅꯣ ꯐꯥꯎꯟꯗꯦꯁꯟ꯫ ꯁꯨꯛ ꯌꯥꯝꯅ ꯀꯦꯗ꯭ꯔꯒ ꯁꯨꯛ ꯌꯥꯝ ꯐꯖꯔꯤꯁꯤꯅꯗꯤ ꯀꯩ ꯍꯥꯏꯅꯤ? ꯃꯥ ꯍꯦꯟꯖꯟꯅ ꯀꯦꯔꯗꯤ ꯀꯌꯥꯝ ꯐꯖꯅꯤ? ꯀꯔꯤꯅꯣ ꯈꯪꯗꯦ꯫ ꯃꯌꯥꯝ, ꯚꯤꯗꯤꯑꯣ ꯍꯧꯔꯁꯤꯀꯣ꯫ ꯃꯥꯒꯤꯁꯦ ꯀꯔꯤ ꯀꯔꯤ ꯍꯥꯏꯕꯅꯣ ꯌꯦꯡꯁꯤ, ꯃꯁꯤꯒꯤ ꯅꯨꯄꯥꯁꯦ꯫ ꯍꯧꯔꯛꯑꯒꯦꯀꯣ ꯃꯌꯥꯝ ꯚꯤꯗꯤꯑꯣꯁꯦ꯫ Good morning from Kukiland. 700 square kilometer ꯃꯅꯨꯡꯗ ꯂꯩꯕ ꯃꯩꯇꯩꯁꯤꯡꯕꯨ ꯅꯨꯡꯉꯥꯏꯔꯕ꯭ꯔꯣ? ꯅꯨꯡꯉꯥꯏꯔꯤꯌꯦ꯫ ꯃꯁꯤꯗ ꯎꯆꯤ ꯃꯥꯟꯕꯁꯤꯅ꯫ ꯂꯩꯔꯤꯁꯦ ꯁꯗꯥꯅꯟꯗꯅꯦ, ꯕꯣꯅꯤꯅꯦ ꯀꯣ꯫ ꯑꯗꯨꯒꯤ ꯃꯔꯝꯗꯅꯦꯕ ꯃꯥꯅ ꯉꯥꯡꯗꯣꯏꯁꯦ꯫ ꯁꯛꯇꯥꯁꯤꯒ ꯅꯨꯡꯁꯥ ꯁꯥꯕ꯭ꯔꯁꯨ ꯀꯩꯅꯣ, ꯁꯦꯟꯇꯦꯛꯁ ꯃꯔꯨꯝꯁꯤꯗ, ꯁꯦꯟꯇꯦꯛꯁ ꯃꯔꯨꯝꯁꯨ ꯈꯨꯝꯃꯒ, ꯃꯣꯏꯅ ꯁꯦꯟꯇꯦꯛꯁ ꯅꯨꯡꯇꯦꯛꯁ ꯃꯔꯨꯝꯗꯩ ꯄꯉꯥꯡ ꯉꯥꯡꯉꯒ ꯄꯪꯈꯨꯝ ꯈꯨꯝꯃꯒ ꯑꯩꯗꯤ ꯀꯩꯗꯧꯕꯒꯤ ꯁꯤꯒꯤ ꯃꯐꯝꯁꯤꯗ ꯉꯥꯡꯕ ꯌꯥꯔꯣꯏꯗꯣꯏꯅꯣ ꯅꯠꯇ꯭ꯔꯥ? ꯌꯥꯝꯅꯁꯨ ꯁꯥꯔꯗꯤ ꯎꯔꯨꯝꯗ ꯂꯩꯌꯨꯗꯅ, ꯌꯨꯝꯒꯤ ꯑꯃꯒꯤ ꯃꯔꯨꯝꯗ ꯈꯟꯊꯔꯛꯄꯒꯤ ꯅꯠꯇ꯭ꯔ ꯎ ꯋꯥꯒꯤ ꯃꯔꯨꯝꯗ꯫ ꯁꯦꯟꯇꯦꯛꯁ ꯃꯔꯨꯝꯁꯤꯗ ꯀꯩꯅꯣ ꯇꯧꯔꯤꯁꯤꯕꯣ? ꯍꯨꯔꯥꯟꯕ ꯇꯧꯅ ꯃꯁꯛꯁꯤꯒ ꯃꯥꯅ ꯃꯥꯜꯂꯤ ꯍꯨꯔꯥꯟꯕ꯫ ꯍꯨꯔꯥꯟꯕ ꯅꯠꯇꯦꯅꯦ, ꯐꯣꯔ ꯀꯥꯞꯄ ꯃꯥꯜꯂꯤ ꯃꯁꯛꯁꯦ꯫ ꯅꯣꯏꯅ ꯌꯦꯡꯕ ꯗꯔꯀꯥꯔ ꯇꯥꯗꯦꯀꯣ꯫ ꯅꯣꯏꯒꯤ ꯐꯤꯂꯝꯗꯨꯁꯨ꯫ ꯐꯤꯂꯝ ꯍꯥꯏꯗꯤ ꯅꯪꯅ ꯑꯩꯈꯣꯏ ꯃꯇꯧ ꯇꯧꯏ ꯁꯥꯗꯅ ꯐꯤꯂꯝꯒ ꯍꯥꯏꯗꯣ, ꯑꯩꯈꯣꯏꯗꯤ ꯐꯤꯂꯝ ꯍꯥꯏꯗꯤ ꯑꯩꯈꯣꯏꯁꯨ ꯐꯤꯂꯝ ꯑꯗꯨꯃꯥꯏꯅ ꯐꯤꯂꯝ, ꯃꯨꯚꯤꯁ, ꯐꯤꯂꯝ ꯍꯥꯏꯌꯦꯕ꯫ ꯐꯤꯂꯝꯗꯤ ꯍꯥꯏꯗꯤ ꯍꯦꯟꯖꯜꯂꯅ ꯇꯥꯅꯤꯡꯗ꯭ꯔꯦ꯫ ꯃꯁꯛꯃꯛꯀꯤ ꯁꯛꯇꯥꯅꯦ꯫ ꯍꯪꯉꯣꯏ ꯕꯣꯔꯥꯕꯤ, ꯑꯩꯈꯣꯏ ꯍꯪꯉꯣꯏ ꯀꯩ ꯍꯥꯏꯅꯤ, ꯇꯣꯡꯁꯥꯡꯒ ꯃꯥꯜꯂꯤ ꯃꯁꯛꯁꯦ, ꯀꯩ ꯍꯥꯏꯅꯤꯅꯦ? ꯍꯪꯉꯣꯏ ꯇꯣꯡꯁꯥꯡ ꯍꯥꯏꯅ ꯊꯤꯒꯨꯕꯤ ꯃꯥꯜꯂꯤ, ꯊꯤꯒꯨꯕꯤ꯫ ꯃꯣꯏꯗꯤ ꯀꯩꯅꯣ, ꯊꯤꯒꯨꯕꯤꯁꯦ ꯈꯪꯉꯝꯃꯣꯏ, ꯍꯪꯉꯣꯏꯒꯨꯝꯕꯗꯤ ꯈꯪꯉꯝꯅꯤꯀꯣ ꯃꯔꯛ꯫ ꯑꯗꯣ ꯍꯥꯏꯒꯦ, ꯃꯣꯏ ꯈꯪꯗꯕ ꯃꯔꯣꯟ ꯑꯃ, ꯊꯤꯒꯨꯕꯤꯗꯣ ꯈꯪꯕ꯭ꯔꯥ? ꯊꯤꯒꯣꯕꯤ ꯑꯗꯨꯗꯣ ꯃꯥꯜꯂꯦ ꯅꯪ ꯅꯁꯛꯁꯤ, ꯏꯕꯨꯡꯉꯣ꯫ ꯃꯁꯛꯁꯤꯒ꯫ ꯂꯩꯃꯤꯟꯅꯕꯅꯤꯅ ꯑꯃꯒ ꯑꯃꯒ ꯁꯞꯄꯣꯔꯠ ꯇꯧꯅꯁꯤ ꯍꯥꯏꯕꯒꯤ ꯋꯥꯗ ꯌꯦꯡꯕꯤꯕ ꯋꯥꯅꯤ꯫ ꯌꯦꯡꯅꯤꯡꯕ ꯍꯥꯏꯕꯕꯨꯗꯤ ꯍꯨꯏ, ꯊꯨꯏ꯫ ꯄꯥꯝꯖꯗ꯭ꯔꯦ, ꯅꯣꯏꯒꯤ ꯁꯞꯄꯣꯔꯠꯇꯣ ꯄꯥꯝꯖꯗ꯭ꯔꯦ꯫ ꯅꯣꯏꯅ ꯇꯧꯗ꯭ꯔꯒꯅꯦ ꯑꯩꯈꯣꯏ ꯁꯤꯗꯧ ꯅꯠꯇꯦ ꯏꯕꯨꯡꯉꯣ꯫ ꯅꯣꯏ ꯇꯧꯗ꯭ꯔꯒ, ꯅꯣꯏꯅ ꯁꯞꯄꯣꯔꯠ ꯇꯧꯔꯛꯇ꯭ꯔꯒ ꯑꯩꯈꯣꯏꯒꯤ ꯀꯩꯝ ꯀꯩꯅꯣ ꯀꯥꯟꯅꯒꯅꯤ꯫ ꯅꯣꯏ ꯁꯞꯄꯣꯔꯠ ꯇꯧꯔꯒ ꯑꯩꯈꯣꯏ ꯀꯥꯟꯅꯒꯗꯕ ꯑꯝꯇ ꯂꯩꯇꯦ꯫ ꯇꯧꯕꯤꯔꯅꯨ ꯁꯞꯄꯣꯔꯠꯀ꯫ ꯑꯩꯈꯣꯏꯁꯨ ꯅꯣꯏꯒꯤ ꯐꯤꯂꯝꯗ ꯌꯦꯡꯅꯤꯡꯉꯦ, ꯃꯊꯣꯡ ꯃꯔꯝ ꯈꯪꯗꯕ ꯐꯤꯂꯝ, ꯀꯔꯤ ꯐꯤꯂꯝꯅꯣ, ꯀꯔꯤ ꯃ꯭ꯌꯨꯖꯤꯛꯅꯣ, ꯀꯔꯝꯕ ꯍꯦꯔꯣꯅꯤꯅꯣ, ꯀꯔꯤꯅꯣ ꯈꯪꯗꯕꯩ ꯄꯣꯝꯊꯥ ꯍꯩꯗꯥꯅꯕ ꯃꯌꯥꯝꯗꯣ ꯌꯦꯡꯅꯤꯡꯉꯦ ꯑꯩꯈꯣꯏꯁꯨ꯫ ꯊꯨꯏ, ꯑꯩꯈꯣꯏꯁꯨ ꯌꯦꯡꯅꯤꯡꯗꯦ ꯅꯣꯏꯒꯤ ꯐꯤꯂꯝꯗꯣ꯫ ꯅꯣꯏꯒꯤ ꯐꯤꯂꯝ ꯍꯦꯟꯅ, ꯅꯣꯏꯒꯤ ꯐꯤꯂꯝꯁꯨ ꯅꯠꯇꯦ, ꯐꯤꯂꯝ, ꯑꯩꯈꯣꯏꯒꯤꯁꯤꯅ ꯃꯨꯚꯤ꯫ ꯃꯣꯏꯒꯤꯗꯤ ꯐꯤꯂꯝ ꯃꯨꯚꯤꯁ ꯍꯥꯏꯌꯦ, ꯑꯩꯈꯣꯏꯒꯤꯅ ꯐꯤꯂꯝ ꯍꯥꯏꯌꯦꯕꯀꯣ꯫ ꯑꯩ ꯑꯃꯨꯛ ꯍꯥꯏꯒꯦ, ꯅꯣꯏꯒꯤꯗꯨꯗꯤ ꯐꯤꯂꯝ ꯅꯠꯇꯦ, ꯅꯣꯏꯒꯤꯗꯨꯗꯤ ꯅꯠꯇꯦ, ꯅꯣꯏꯒꯤ ꯅꯔꯣꯟꯗ ꯍꯥꯏꯒꯦ, ꯃꯨꯚꯤꯁ ꯑꯗꯒꯤ ꯐꯤꯂꯝꯁꯀꯨꯝꯕ ꯅꯠꯇꯦꯕ꯫ ꯅꯣꯏꯗꯤ ꯖꯦꯡꯆꯠ ꯖꯦꯡꯆꯠ ꯖꯦꯡꯆꯠꯇꯣ ꯈꯪꯕ꯭ꯔꯥ? ꯒꯤꯇꯥꯔ ꯑꯃ ꯄꯥꯏꯁ꯫ ꯅꯣꯏꯒꯤꯗꯤ ꯈ꯭ꯋꯥꯏꯗꯒꯤ ꯄꯣꯄꯨꯂꯔ ꯑꯣꯏꯕꯁꯦ ꯀꯩꯅꯣ ꯍꯥꯏꯕ꯭ꯔꯥ? ꯅꯣꯏꯒꯤ ꯄꯣꯄꯨꯂꯔ ꯑꯣꯏꯕꯗꯤ ꯒꯤꯇꯥꯔ ꯑꯃ ꯄꯥꯏꯈ꯭ꯔꯕ ꯋꯥ ꯂꯣꯏꯔꯦ꯫ ꯒꯤꯇꯥꯔ ꯑꯃ ꯄꯥꯏꯕ ꯄꯣꯄꯨꯂꯔ, ꯄꯣꯄꯨꯂꯔ ꯂꯣꯏꯗꯤ ꯂꯣꯏꯔꯦ꯫ ꯋꯥꯔꯜꯒꯤ ꯑꯣꯏꯅ ꯄꯣꯄꯨꯂꯔ ꯒꯤꯇꯥꯔ ꯈꯤꯡꯈ꯭ꯔꯗꯤ꯫ ꯅꯦꯛꯁ ꯑꯩ ꯃꯈꯥ ꯇꯥꯅ ꯌꯦꯡꯁꯤ ꯃꯌꯥꯝ꯫ ꯅꯣꯏꯒꯤ ꯐꯤꯂꯝ ꯌꯦꯡꯕ ꯍꯦꯟꯅ ꯃꯤꯁ ꯕꯥꯎꯂꯦꯟꯁꯒꯤ Who is ꯄꯥꯎꯂꯦꯟ? ꯃꯤꯁ ꯕꯥꯎꯂꯦꯟꯁꯒꯤ ꯃꯣꯏꯒꯤ ꯄꯥꯎꯂꯦꯟ꯫ ꯃꯁꯛ ꯌꯦꯡꯅꯤꯡꯉꯦ꯫ ꯅꯠꯇꯦ, ꯅꯪ ꯃꯗꯨ ꯍꯥꯏꯗꯣ ꯏꯀꯥꯏꯗ꯭ꯔꯣ? ꯋꯥꯎ꯫ ꯑꯁꯦꯡꯕ꯫ ꯁꯤꯗ 1 ꯃꯤꯂꯤꯌꯟ ꯑꯩ ꯄꯥꯎꯂꯦꯟ ꯍꯥꯏꯁꯦ ꯑꯩꯗꯤ ꯅꯨꯄꯥ ꯍꯥꯏꯁꯦ꯫ ꯑꯣꯏꯔꯝꯗꯧ ꯃꯥꯜꯂꯦ, ꯑꯗꯨꯒ ꯃꯤꯁ ꯍꯥꯞꯆꯤꯜꯂꯛꯄ ꯋꯥꯅꯤ꯫ So ꯕꯨꯠꯁꯨ ꯌꯥꯎꯕ ꯖꯥꯠꯂ? ꯅꯠꯇ꯭ꯔꯒꯅ ꯑꯦꯂꯤꯌꯟꯅꯁꯨ ꯌꯦꯡꯕ ꯖꯥꯠꯂ? ꯅꯣ, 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 ꯅꯣ꯫ ꯉꯥꯏꯈꯣ, ꯉꯥꯏꯈꯣ, ꯉꯥꯏꯈꯣ꯫ ꯃꯤꯂꯤꯌꯣꯟ ꯍꯥꯏꯕ ꯅꯠꯇꯦ, ꯃꯤꯂꯤꯌꯣꯟ ꯍꯥꯏꯕ ꯅꯠꯇꯦ, ꯃꯤꯂꯤꯌꯟ ꯀꯣ, ꯃꯤꯂꯤꯌꯟ, ꯅꯣꯠ ꯃꯤꯂꯤꯌꯣꯟ꯫ ꯃꯣꯏꯅ ꯍꯩꯇꯦꯗꯤ ꯍꯥꯏꯗ꯭ꯔꯒ꯫ 700 ꯁ꯭ꯀ꯭ꯋꯥꯔ ꯀꯤꯂꯣꯃꯤꯇꯔ ꯃꯅꯨꯡꯗ ꯂꯩꯕꯒꯤꯀꯣ ꯅꯀꯣꯛ ꯌꯥꯗ꯭ꯔꯕꯅꯦ꯫ ꯃꯄꯥꯟꯗꯁꯨ, ꯃꯔꯛ ꯃꯔꯛꯇ ꯃꯄꯥꯟꯗꯁꯨ ꯂꯥꯛꯄꯤꯌꯣꯀꯣ꯫ 700, at least 701, 702, ꯗꯁꯨ ꯂꯥꯛꯄꯤꯌꯨ꯫ 700 ꯁ꯭ꯀ꯭ꯋꯦꯔ ꯀꯤꯂꯣꯃꯤꯇꯔ ꯂꯩꯕ꯫ ꯑꯣꯀꯦ, ꯊꯥꯎꯖꯟꯁ ꯀꯤꯂꯣꯃꯤꯇꯔ ꯁ꯭ꯀ꯭ꯋꯦꯔꯗ ꯂꯩꯕ ꯅꯣꯏꯅ ꯀꯔꯤ ꯄꯥꯡꯊꯣꯛꯄ ꯉꯝꯈ꯭ꯔꯒꯦ? ꯑꯩꯈꯣꯏꯒꯤ ꯏꯇꯧ ꯇꯧꯕ, ꯑꯇꯣꯞꯄ ꯀꯟꯇ꯭ꯔꯤꯒꯤ ꯃꯇꯧ ꯇꯧꯕꯗꯣ ꯈꯛꯇꯪ ꯅꯠꯇ꯭ꯔꯣ ꯅꯣꯏꯅ ꯇꯧꯔꯤꯁꯦ? ꯃ꯭ꯌꯨꯖꯤꯛꯅ ꯀꯔꯤꯅꯣ, ꯏꯁꯩꯅ ꯀꯔꯤꯅꯣ, ꯐꯤꯂꯝꯅ ꯀꯔꯤꯅꯣ, ꯃꯦꯟ ꯃꯥꯟ ꯇꯥꯗꯕ, ꯃꯊꯣꯡ ꯃꯔꯝ ꯈꯪꯗꯕ ꯐꯤꯂꯝ ꯑꯃ ꯈꯔ ꯅꯝꯁꯤꯜꯂꯦ ꯍꯥꯏꯔꯒ ꯑꯐꯥꯎꯕꯁꯨ ꯁꯥꯔꯤ꯫ ꯆꯠꯂꯣꯍꯦ ꯑꯥꯗ꯫ ꯍꯞꯇꯥ ꯑꯃꯗ ꯀꯨꯀꯤ ꯂꯣꯏꯁꯤꯟꯒꯗꯧꯔꯤꯕ ꯅꯨꯄꯥꯗꯨ ꯀꯔꯥꯏ ꯂꯩꯔꯦ? ꯐꯥꯗ꯭ꯔꯤ, ꯂꯣꯏꯁꯤꯜꯂꯅꯤ ꯍꯥꯏꯕꯅꯦ꯫ ꯀꯟꯅ ꯍꯧꯖꯤꯛ ꯇ꯭ꯔꯦꯅꯤꯡ ꯇꯧꯔꯤꯕꯅꯦ꯫ ꯅꯣꯏ ꯀꯩꯅꯣ ꯇꯧ, ꯅꯣꯏ ꯂꯣꯏꯁꯤꯟꯅꯕ ꯍꯥꯏꯅ ꯍꯧꯖꯤꯛ ꯀꯟꯅ ꯀꯩꯅꯣ ꯁꯥꯟꯅꯗꯅ, ꯃꯁꯥ ꯃꯎ ꯐꯖꯅ ꯁꯦꯝꯗꯅ, ꯑꯗꯒꯤ ꯃꯤ ꯀꯌꯥꯃꯨꯛ ꯃꯥꯒꯤ ꯀꯩꯅꯣ ꯄꯥꯝꯕꯣꯝꯗ ꯆꯞꯁꯤꯒꯦ ꯍꯥꯏꯅꯅꯦ ꯍꯧꯖꯤꯛ ꯀꯟꯅ ꯇꯧꯔꯤꯕꯅꯦ ꯇ꯭ꯔꯦꯅꯤꯡ꯫ ꯁꯨꯝ ꯉꯥꯏꯈꯣ, ꯂꯥꯛꯈꯤꯅꯤ꯫ ꯑꯁ, ꯑꯩꯈꯣꯏꯁꯦ ꯈꯨꯠ, ꯍꯣꯏ, ꯍꯣꯏ, ꯍꯣꯏꯅꯦ, ꯑꯩꯈꯣꯏꯁꯦ ꯈꯨꯠ ꯈꯣꯡ ꯄꯥꯟꯗꯕꯅꯤꯅꯀꯣ꯫ ꯄꯥꯜꯂꯤꯗꯨꯗꯤ ꯅꯣꯏꯁꯨ ꯁꯥꯅꯤ ꯀꯩꯅꯣ, ꯑꯗꯨꯁꯨ ꯋꯥꯏꯜ ꯑꯦꯅꯤꯃꯦꯜ꯫ ꯑꯗꯨꯅ ꯅꯣꯏꯁꯨ ꯁꯥ, ꯈꯨꯠ ꯈꯣꯡ ꯄꯥꯟꯐꯝ ꯑꯗꯨꯝ ꯊꯣꯛꯏꯀꯣ꯫ ꯍꯧꯖꯤꯛ ꯅꯪꯅ ꯅꯨꯡꯉꯥꯏꯅ ꯅꯌꯨꯝꯗ ꯂꯩꯔꯒ ꯉꯥꯔꯤ ꯆꯥꯕ ꯐꯪꯕꯁꯦꯀꯣ, AR ꯂꯩꯕꯒꯤꯅꯦ, ꯈꯪꯕ꯭ꯔꯥ? ꯃꯌꯥꯝ, ꯑꯩꯈꯣꯏꯅ ꯌꯨꯝꯗ ꯂꯩꯔꯒ ꯉꯥꯔꯤ ꯆꯥꯕ ꯐꯪꯉꯤꯁꯦ ARꯅ ꯉꯥꯔꯤ ꯊꯥꯗꯔꯛꯈ꯭ꯔꯕ ꯑꯩꯈꯣꯏꯗ? ꯑꯩꯒꯤ ꯑꯣꯏꯅꯗꯤ ꯉꯁꯤ ꯐꯥꯎꯕꯗ ARꯅ ꯉꯥꯔꯤ ꯊꯥꯗꯔꯛꯇ꯭ꯔꯤꯕꯣ꯫ ꯑꯣ꯫ AR ꯂꯩꯇ꯭ꯔꯗꯤ, ꯑꯁ, ꯉꯥꯔꯤ ꯂꯩꯇꯕ ꯃꯐꯝ ꯅꯣꯔꯣꯛ ꯆꯠꯈ꯭ꯔꯦ꯫ ꯉꯥꯏꯈꯣ, ꯉꯥꯔꯤꯁꯦ, ꯉꯥꯔꯤ ꯅꯝꯃꯤꯁꯦ ARꯅ ꯉꯥꯔꯤ ꯅꯝꯕ ꯅꯠꯇꯤꯌꯦ꯫ ꯑꯩꯈꯣꯏ ꯃꯩꯇꯩ ꯏꯃꯥ ꯏꯕꯦꯟꯁꯤꯡꯅ ꯉꯥꯔꯤꯗꯣ ꯀꯩꯅꯣ, ꯑꯩꯈꯣꯏꯒꯤ ꯆꯐꯨꯗ ꯇꯧꯔ ꯐꯖꯅ ꯅꯝꯕꯅꯦ, ARꯅ ꯉꯥꯔꯤ ꯅꯝꯕ ꯅꯠꯇꯤꯌꯦ꯫ ARꯅ ꯅꯝꯕꯗꯤ ꯅꯣꯏꯒꯤ ꯑꯇꯣꯞꯄ, ꯅꯣꯏꯒꯤ ꯅꯆꯤꯟ ꯅꯅꯥꯎ, ꯍꯥꯏꯗꯤ ꯅꯨꯄꯤꯁꯤꯡꯗ ꯑꯣꯏꯅ ꯅꯝꯃꯝꯒꯅꯤ ARꯅ ꯅꯝꯕꯗꯤ꯫ ꯑꯩꯈꯣꯏ ꯁꯣꯝꯗ ARꯅ ꯅꯝꯃꯤ, ARꯅ ꯉꯥꯔꯤ ꯅꯝꯗꯤꯌꯦ ꯑꯩꯈꯣꯏꯒꯤꯗꯤ꯫ ꯏꯃꯥ ꯏꯕꯦꯟꯅ ꯉꯥꯔꯤ ꯅꯝꯕꯅꯦ ꯑꯩꯈꯣꯏꯒꯤꯗꯤ꯫ ꯁꯣꯏꯔꯦꯅꯦ ꯏꯕꯨꯡꯉꯣ, ꯅꯪ ꯉꯥꯡꯉꯤꯗꯣ ꯄꯪꯁꯣꯏ ꯁꯣꯏꯔꯦ꯫ ARꯗ ꯈꯨꯔꯨꯝꯃꯒ, "Thank you, thank you, thank you" ꯍꯥꯏꯌꯣ, ꯈꯪꯕ꯭ꯔꯥ? AR ꯂꯧꯊꯣꯛꯑꯣ꯫ ꯑꯩꯈꯣꯏꯗꯤ ꯀꯩꯒꯤ, ꯑꯩꯈꯣꯏ ꯂꯩꯔꯤꯅ, ꯑꯩꯈꯣꯏꯒꯤ ꯏꯕꯨꯡ ꯏꯄ꯭ꯋꯥ ꯃꯌꯥꯝ ꯂꯩꯔꯤꯅ ꯈꯩꯗꯤ ꯑꯩꯈꯣꯏ ꯃꯤꯒꯤ ꯃꯤꯈꯥ ꯄꯣꯜꯂ ꯑꯩꯈꯣꯏꯗꯤ ꯀꯩ ꯈꯣꯏꯔꯝꯗꯣꯏꯕ? ꯅꯣꯏꯅꯤꯅꯦ ꯃꯤꯒꯤ ꯈꯣꯡꯒ꯭ꯔꯥꯎ ꯈꯔ ꯆꯤꯡꯊꯔꯨꯗꯅ ꯃꯤ ARꯒꯤ ꯑꯟꯗꯔꯄꯦꯟꯗ ꯌꯥꯜꯂꯨꯗꯅ, ꯃꯤꯒꯤ ꯈꯣꯡꯒ꯭ꯔꯥꯎꯗꯨ ꯌꯥꯜꯂꯨꯗꯅ ꯃꯤ ꯑꯟꯗꯔꯄꯦꯟ ꯂꯣꯏ ꯇꯥꯔꯒꯦ ꯇꯧꯔꯤꯗꯣ ꯏꯕꯨꯡꯉꯣ ꯃꯈꯥꯗ꯫ ꯆꯠꯂꯍꯦ! ꯅꯨꯄꯥ ꯑꯃꯅ, "ꯑꯩꯈꯣꯏ ꯃꯩꯇꯩꯁꯤ ꯍꯦꯗ ꯍꯟꯇꯔꯅꯦ ꯃꯈꯣꯏ꯫ ꯉꯥꯒꯤ ꯍꯦꯗ ꯅꯣꯏꯅ ꯍꯟꯇꯔ ꯑꯣꯏꯕꯁꯦ ꯉꯥꯒꯤ ꯍꯦꯗ ꯑꯣꯏꯔꯝꯒꯅꯤꯀꯣ꯫ ꯅꯣꯏ ꯉꯥ ꯌꯥꯝ ꯄꯥꯝꯃꯦꯕ, ꯉꯥ ꯌꯥꯝ ꯆꯥꯏꯌꯦꯕ, ꯉꯥꯒꯤ ꯍꯦꯗ ꯍꯟꯇꯔ꯫ ꯑꯩꯈꯣꯏꯗꯤ ꯉꯥꯗꯨꯕꯨ ꯆꯥꯔꯤꯅꯦ, ꯐꯔꯦꯅꯦ꯫ ꯑꯩꯈꯣꯏꯗꯤ ꯉꯥ ꯑꯍꯥꯎ ꯍꯥꯎꯕꯅꯤꯅꯦ, ꯐꯔꯦ ꯆꯥꯔꯤꯁꯦ꯫ ꯅꯣꯏꯗꯤ ꯀꯩꯀꯩ ꯆꯥꯏ ꯍꯥꯏꯅꯣ? ꯕꯣꯡꯁꯨ, ꯁꯟꯁꯨ, ꯎꯏꯁꯨ, ꯃꯤꯁꯨ, ꯅꯣꯏꯗꯤ ꯑꯗꯨ ꯉꯥꯛꯇꯅꯦ ꯆꯥꯔꯤꯁꯦ꯫ ꯁꯨ, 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 ꯑꯗꯨ ꯉꯥꯛꯇꯅꯦ ꯆꯥꯔꯤꯁꯦ꯫ ꯑꯩꯈꯣꯏꯗꯤ ꯉꯥ ꯈꯛꯇꯕꯨ ꯆꯥꯔꯤꯅꯦ, ꯅꯠꯇ꯭ꯔꯣ? ꯁꯨ ꯄꯥꯔꯇꯤ꯫ ꯇꯧꯊꯣꯛꯑꯦ꯫ ꯍꯧꯖꯤꯛꯇꯤ ꯃꯣꯏꯁꯦ ꯑꯅꯝꯕ ꯃꯇꯝꯗ ꯃꯣꯏꯁꯦ ꯁ꯭ꯀꯤꯠ ꯉꯥꯛꯇ ꯁꯦꯝꯅꯔꯦꯀꯣ꯫ ꯁꯦ ꯍꯥꯟꯅꯗꯤ ꯑꯩꯗꯤ ꯎꯕꯨ ꯎꯔꯝꯗꯦꯅꯦ꯫ ꯍꯧꯖꯤꯛ ꯃꯣꯏ ꯑꯁꯣꯝꯗꯒꯤ ꯁ꯭ꯀꯤꯠꯀꯁꯦ ꯑꯩꯈꯣꯏ ꯑꯁꯣꯝꯒꯤ ꯗꯥ ꯁꯆꯤꯟꯀꯔ ꯍꯣꯏꯅ ꯁꯦꯝꯕ, ꯍꯥꯏꯗꯤ ꯃꯣꯏꯒꯤ ꯑꯗꯨꯒꯤ ꯃꯑꯣꯡꯗꯒ ꯇꯧꯔꯒ ꯃꯣꯏꯁꯦ ꯁ꯭ꯀꯤꯠꯀ ꯁꯦꯝꯒꯟꯅꯔꯛꯑꯦꯕ꯫ ꯁꯦꯁ, ꯃꯣꯏꯁꯨ ꯑꯩꯈꯣꯏꯒꯤ ꯏꯇꯧ ꯉꯥꯛꯇꯅꯤ ꯇꯝꯃꯤꯁꯦ꯫ ꯃꯣꯏꯅ ꯋꯥꯔꯝꯃꯅꯤ ꯍꯥꯏꯕ ꯅꯣꯏꯁꯨ ꯑꯩꯈꯣꯏ ꯏꯇꯧ ꯇꯧꯕꯗꯅꯦ ꯋꯥꯕꯗꯅꯦ, ꯋꯥꯕꯗ, ꯋꯥꯕꯗ ꯏꯕꯨꯡꯉꯣ ꯌꯥꯔꯔꯣꯏꯀꯣ, ꯌꯥꯔꯔꯣꯏ꯫ ꯏꯇꯧ ꯐꯅ ꯇꯝꯃꯁꯨꯅꯦ ꯑꯩꯈꯣꯏ ꯊꯨꯟꯐꯧ ꯅꯤꯡꯐꯧꯗ ꯐꯪꯉꯔꯣꯏꯅꯦ꯫ ꯅꯈꯣꯏꯒꯤ ꯏꯇꯧ ꯐꯅ ꯇꯝ ꯂꯥꯛ ꯇꯝ ꯇꯥꯔꯁꯨ ꯐꯪꯉꯔꯣꯏ꯫ ꯁꯦ ꯍꯥꯏꯗꯤ ꯑꯩꯈꯣꯏꯅ ꯃꯣꯏꯁꯦ ꯁꯥꯅꯤ, ꯑꯗꯒꯤ ꯖꯪꯒꯜꯒꯤ ꯁꯥꯅꯤ, ꯖꯪꯒ꯭ꯂꯤꯅꯤ ꯍꯥꯏꯕꯁꯦ ꯑꯩꯈꯣꯏꯅ ꯍꯥꯏꯕ ꯅꯠꯇꯦꯀꯣ, ꯃꯣꯏꯒꯤ ꯃꯁꯥꯒꯤ ꯃꯤꯅ ꯍꯥꯏꯖꯔꯛꯄꯅꯤꯀꯣ꯫ ꯈꯨꯗꯝ ꯑꯣꯏꯅ ꯑꯩ ꯈꯔ ꯀꯩꯅꯣꯗꯣ ꯍꯥꯏꯕꯤꯔꯛꯀꯦ꯫ ꯀꯣꯏꯁꯟꯅꯤ, "Who are the wild animals?" ꯀꯣ, ꯀꯔꯝꯕꯅꯣ ꯋꯥꯏꯜ ꯑꯦꯅꯤꯃꯦꯜꯁ ꯍꯥꯏꯔꯤꯁꯦ? ꯌꯦꯡꯁꯤ꯫ ꯊꯥꯡꯕꯣꯏ ꯀꯨꯀꯤ, ꯃꯣꯏꯅ ꯏꯕ ꯀꯩꯅꯣꯅꯤꯀꯣ, ꯁꯦ ꯑꯟꯁꯔꯅꯤ꯫ Animals are animals that live in forest. These animals are not normally domesticated. The major wild animals of India are elephant, tiger, lion, deer, bears. Last ꯀꯩꯅꯣ? ꯂꯥꯁꯇ ꯀꯩꯅꯣ ꯋꯥꯏꯜ ꯑꯦꯅꯤꯃꯦꯜ ꯆꯤꯡꯉꯤꯁꯦ? ꯀꯨꯀꯤ, ꯑꯦꯛꯁꯦꯇ꯭ꯔꯥ, ꯑꯦꯛꯁꯦꯇ꯭ꯔꯥ, ꯑꯦꯛꯁꯦꯇ꯭ꯔꯥ꯫ ꯀꯨꯀꯤꯁꯨ ꯆꯜꯂꯤꯀꯣ ꯋꯥꯏꯜ ꯑꯦꯅꯤꯃꯦꯜꯁꯇ꯫ ꯑꯩꯈꯣꯏꯅ ꯍꯥꯏꯕ ꯅꯠꯇꯦ, ꯅꯣꯏꯅ ꯍꯥꯏꯕꯅꯤ꯫ ꯑꯗꯨꯒ wild animals are not very important in balancing the environment. ꯈꯪꯉꯕ꯭ꯔꯥ? ꯁꯤ ꯑꯩꯈꯣꯏꯅ ꯍꯥꯏꯕ ꯅꯠꯇꯦ, ꯅꯁꯥꯅ ꯇꯥꯛꯆꯕꯅꯤ, ꯅꯣꯏ ꯁꯥ ꯊꯣꯛꯄꯅꯤꯀꯣ꯫ ꯑꯗꯣ ꯑꯅꯧꯕ ꯁꯥ ꯃꯈꯜ ꯑꯃꯅꯤ꯫ ꯑꯗꯨꯁꯨ ꯈ꯭ꯋꯥꯏꯗꯒꯤ ꯖꯪꯒ꯭ꯂꯤ ꯑꯣꯏꯕ ꯁꯥ, ꯖꯪꯒꯜ ꯅꯨꯡꯒꯜꯗ ꯂꯩꯕ, ꯃꯊꯣꯡ ꯃꯔꯝ ꯈꯪꯗꯕ, ꯌꯥꯝꯅ ꯀꯩꯅꯣ ꯇꯧꯕꯗꯣ, ꯀꯩ ꯍꯥꯏꯅꯤ, ꯋꯥꯏꯜ, ꯃꯌꯨꯝ ꯃꯀꯩ ꯂꯩꯇꯕ ꯑꯗꯨꯒꯨꯝꯕ ꯁꯥꯅꯤꯀꯣ꯫ ꯄꯦꯠꯅꯆꯤꯡꯕ, ꯗꯣꯒ, ꯀꯩꯅꯣꯒꯨꯝꯕ ꯑꯝꯇ, ꯎꯆꯦꯛ ꯋꯥꯌꯥ ꯅꯠꯇꯦꯀꯣ꯫ ꯖꯪꯒ꯭ꯂꯤ, ꯖꯪꯒ꯭ꯂꯤ ꯖꯥꯟꯕꯔ꯫